ꯁꯥꯎꯍꯟꯅꯅꯕ ꯁꯤꯜꯂꯛꯂꯤꯕꯁꯤꯗ ꯃꯩꯇꯩ ꯑꯃꯗꯤ ꯀꯨꯀꯤꯒꯤ ꯏꯆꯤꯟ ꯏꯅꯥꯎꯁꯤꯡꯅ ꯄꯨꯛꯅꯤꯡ ꯐꯥꯊꯃꯤꯟꯅꯁꯤ ꯍꯥꯏꯅ MLA ꯕꯤꯁ꯭ꯋꯥꯖꯤꯅ ꯐꯣꯡꯗꯣꯛꯈ꯭ꯔꯦ꯫ ꯂꯩꯉꯥꯛ ꯁꯦꯝꯕꯒꯤ ꯆꯔꯥꯡꯅꯔꯤꯉꯩ ꯑꯦꯛꯁ ꯁꯤꯑꯦꯝ ꯕꯤꯔꯦꯟꯒꯤ ꯁꯦꯀ꯭ꯌꯨꯔꯤꯇꯤ ꯁ꯭ꯇꯔꯦꯡ ꯍꯦꯟꯒꯠꯈ꯭ꯔꯦ꯫ ꯁꯣꯏꯗꯅ ꯒꯚꯔꯟꯃꯦꯟꯠ ꯁꯦꯝꯂꯛꯀꯅꯤ ꯍꯥꯏꯕꯒꯤ ꯊꯥꯖꯕ ꯂꯩ ꯍꯥꯏꯅ MLA ꯀꯔꯥꯝ ꯁ꯭ꯌꯥꯝꯅ ꯐꯣꯡꯗꯣꯛꯈ꯭ꯔꯦ꯫ ꯉꯔꯥꯡ ꯅꯨꯃꯤꯗꯥꯡ ꯀꯩꯊꯦꯜ ꯃꯥꯟꯕꯤꯗ ꯂꯥꯏꯁ꯭ꯔꯝ ꯏꯕꯣꯍꯟ ꯀꯧꯕ ꯅꯨꯄꯥ ꯑꯃ ꯒꯥꯔꯤ ꯃꯆꯥꯗ ꯂꯥꯛꯄ ꯀꯨꯀꯤ ꯈꯔꯅ ꯐꯥꯒꯦ ꯇꯧꯔꯝꯂꯦ ꯍꯥꯏꯔꯤ꯫ ꯐ꯭ꯔꯥꯟꯁ, ꯀꯦꯅꯗꯥ, ꯗꯦꯟꯃꯥꯔꯛ ꯑꯃꯗꯤ ꯌꯨꯔꯣꯞꯀꯤ ꯂꯩꯕꯥꯛꯁꯤꯡꯅ ꯄ꯭ꯔꯁꯤꯗꯦꯟꯠ ꯗꯣꯅꯥꯜꯗ ꯇ꯭ꯔꯝꯞꯀꯤ ꯅꯥꯄꯟ ꯊꯨꯗꯦꯛꯅꯕ ꯑꯃꯠꯇ ꯑꯣꯏꯅ ꯄꯨꯟꯁꯤꯟꯈ꯭ꯔꯦ꯫ ꯒ꯭ꯔꯤꯟꯂꯦꯟꯗꯁꯨ ꯑꯃꯦꯔꯤꯀꯥꯒ ꯂꯥꯟꯊꯦꯡꯅꯕ ꯁꯦꯝ ꯁꯥꯕ ꯍꯧꯈ꯭ꯔꯦ꯫ ꯑꯃꯦꯔꯤꯀꯥꯒ ꯂꯥꯟ ꯁꯣꯛꯅꯅꯕꯒꯤꯗꯃꯛ ꯒ꯭ꯔꯤꯟꯂꯦꯟꯗꯒꯤ ꯃꯤꯌꯥꯝꯗ PMꯅ ꯆꯥꯅ ꯊꯛꯅꯕ ꯄꯣꯠꯂꯝꯁꯤꯡ ꯄꯩꯁꯤꯟꯗꯨꯅ ꯊꯝꯅꯕ ꯍꯥꯏꯈ꯭ꯔꯦ꯫ ꯀꯟꯀ꯭ꯔꯤꯠ ꯔꯣꯗ ꯃꯄꯨꯡ ꯐꯥꯅ ꯂꯣꯏꯁꯤꯟꯗꯕꯅ ꯒꯥꯔꯤ ꯌꯨꯡꯁꯤꯟꯐꯝ ꯑꯣꯏꯔꯦ꯫ ꯏꯕꯦꯇꯣꯝꯕꯤ MU ꯒꯦꯠ ꯃꯅꯥꯛꯇ ꯁꯦꯟꯇ꯭ꯔꯦꯜ ꯐꯣꯔꯁ ꯀꯦꯁꯄꯔꯁꯤꯅ ꯀꯥꯔ ꯑꯃꯨꯕ ꯅꯥꯀꯟꯒꯤꯁꯦ ꯊꯣꯝꯒꯥꯏꯔꯝꯕꯗꯒꯤ ꯍꯧꯖꯤꯛ ꯃꯤꯌꯥꯝꯅ ꯐꯥꯔꯒ ꯊꯝꯈ꯭ꯔꯦ꯫ ꯃꯈꯥ ꯇꯥꯅ ꯀꯛꯋꯥ PSꯇ ꯄꯥꯎ ꯄꯤꯈ꯭ꯔꯦ ꯍꯥꯏꯔꯤ꯫ ꯔꯤꯁꯤꯀꯥꯟꯇꯕꯨ ꯍꯥꯠꯄꯒ ꯃꯔꯤ ꯂꯩꯅꯅ ꯀꯝꯕꯥꯏꯟ ꯁꯦꯀ꯭ꯌꯨꯔꯤꯇꯤ ꯇꯤꯝꯁꯤꯡꯅ ꯇꯤ ꯅꯦꯠꯖꯥꯡ ꯚꯤꯂꯦꯖꯇ ꯖꯣꯏꯟꯠ ꯀꯣꯝꯕꯤꯡ ꯑꯣꯄꯔꯦꯁꯟ ꯆꯠꯊꯈ꯭ꯔꯦ꯫ ꯑꯗꯨꯕꯨ ꯑꯣꯄꯔꯦꯁꯟ ꯑꯗꯨꯗ ꯃꯤ ꯐꯥꯕ ꯅꯠꯇ꯭ꯔꯒ ꯄꯣꯠꯆꯩ ꯐꯥꯒꯠꯄ ꯌꯥꯎꯈꯤꯗꯦ ꯍꯥꯏꯔꯤ꯫ ꯄꯨꯋꯥꯔꯤꯒ ꯁꯥꯒꯣꯟꯅꯗꯨꯅ ꯂꯥꯛꯂꯕ ꯂꯝꯗꯝ ꯑꯁꯤꯒꯤ ꯄꯣꯅꯤ ꯁꯒꯣꯜꯕꯨ ꯍꯥꯠꯄ ꯌꯣꯟꯕ ꯑꯃꯗꯤ ꯆꯥꯕ ꯊꯤꯡꯅꯕ ꯑꯈꯟꯅꯕ ꯂꯣ ꯁꯦꯝꯕꯤꯌꯨ ꯍꯥꯏꯅ ꯄꯤꯄꯜ ꯐꯣꯔ ꯑꯦꯅꯤꯃꯦꯜ PFA ꯃꯅꯤꯄꯨꯔꯅ ꯒꯚꯔꯅꯔ ꯑꯣꯐ ꯃꯅꯤꯄꯨꯔꯗ ꯇꯛꯁꯤꯟꯈ꯭ꯔꯦ꯫ ꯁꯔꯀꯥꯔꯅ ꯔꯤꯁꯤꯀꯥꯟꯇꯒꯤ ꯑꯦꯛꯁ ꯒ꯭ꯔꯦꯁꯤꯌꯥ ꯂꯨꯄꯥ ꯂꯥꯈ 10 ꯄꯤꯔꯒꯅꯤ ꯂꯥꯎꯊꯣꯛꯈ꯭ꯔꯦ꯫ ꯑꯁꯤꯕ ꯍꯛꯆꯥꯡ ꯂꯧꯈꯤꯔꯣꯏ꯫ JACꯒꯤ ꯋꯥꯔꯦꯞꯅ ꯑꯔꯣꯏꯕ ꯑꯣꯏꯒꯅꯤ꯫ ꯏꯃꯨꯡ ꯃꯅꯨꯡ ꯖꯅꯋꯥꯔꯤꯒꯤ ꯇꯥꯡ 13ꯀꯤ ꯃꯃꯥꯡꯗ ꯃꯤꯌꯥꯝꯒꯤ ꯂꯩꯉꯥꯛ ꯂꯩꯒꯅꯤ ꯍꯥꯏꯕꯗꯨꯃꯗꯤ ꯂꯥꯟꯒꯗꯧꯔꯤ꯫ ꯐꯦꯕ꯭ꯔꯨꯋꯥꯔꯤꯒꯤ ꯑꯍꯥꯟꯕ ꯆꯌꯣꯜꯗ ꯂꯩꯉꯥꯛ ꯂꯥꯛꯀꯅꯤ ꯍꯥꯏꯅ ꯄꯥꯅꯔꯤ꯫ ꯂꯨꯆꯤꯡꯕꯗꯤ ꯈꯪꯗ꯭ꯔꯤ꯫ ꯖꯤꯔꯤꯗꯒꯤ ꯏꯝꯐꯥꯜ ꯐꯥꯎꯕ ꯔꯦꯜ ꯂꯝꯕꯤ ꯁꯦꯝꯕꯒꯤ ꯊꯕꯛ ꯆꯥꯗ 62 ꯂꯣꯏꯁꯤꯜꯂꯛꯂꯦ꯫ 2028ꯇ ꯏꯝꯐꯥꯜ ꯐꯥꯎꯕ ꯃꯄꯨꯡ ꯐꯥꯅ ꯔꯦꯜ ꯂꯝꯕꯤ ꯁꯦꯝꯕ ꯂꯣꯏꯁꯤꯟꯅꯅꯕ ꯄꯥꯟꯗꯝ ꯊꯝꯂꯤ꯫ ꯃꯩꯇꯩ, ꯅꯥꯒꯥ, ꯀꯨꯀꯤꯒꯤ ꯂꯝꯅꯤ ꯍꯥꯏꯕ ꯋꯥꯈꯜꯂꯣꯟꯗ ꯆꯠꯂꯕꯗꯤ ꯃꯅꯤꯄꯨꯔ ꯏꯪꯇꯞꯄ ꯉꯝꯂꯣꯏ꯫ ꯁꯤꯕ ꯁꯦꯅꯥ ꯃꯥꯂꯦꯝꯗ ꯑꯣꯛꯁꯤꯖꯦꯟꯒꯤ ꯆꯥꯡ ꯍꯟꯊꯔꯛꯇꯨꯅ ꯃꯤꯑꯣꯏꯕꯗ ꯆꯥꯎꯅ ꯆꯩꯊꯦꯡ ꯄꯤꯔꯛꯀꯗꯧꯔꯤ꯫ ꯗꯣꯅꯥꯜꯗ ꯇ꯭ꯔꯝꯞꯅ ꯂꯦꯞꯄ ꯂꯩꯇꯅ ꯑꯀꯤ ꯑꯈꯪ ꯄꯤꯔꯛꯄꯗꯒꯤ ꯒ꯭ꯔꯤꯟꯂꯦꯟꯗ ꯂꯥꯟꯒꯤ ꯊꯧꯔꯥꯡ ꯇꯧꯔꯛꯄ ꯎꯕꯗ ꯚ꯭ꯂꯦꯗꯤꯃꯤꯔ ꯄꯨꯇꯤꯟ ꯃꯣꯃꯣꯟ ꯅꯣꯛꯇꯨꯅ ꯀꯨꯝꯍꯩ ꯌꯦꯡꯅꯕ ꯁꯦꯝ ꯁꯥꯕ ꯍꯧꯈ꯭ꯔꯦ꯫ ꯔꯥꯖꯁꯊꯥꯟꯒꯤ ꯁꯥꯟꯅꯔꯣꯏꯁꯤꯡꯗꯒꯤ ꯁꯦꯟ ꯃꯨꯟꯕꯗ ꯆꯦꯟꯅꯕꯅꯤ ꯍꯥꯏꯕ ꯀꯨꯀꯤ 2 ꯐꯥꯔꯦ꯫ ꯀ꯭ꯂꯥꯁ 10 ꯑꯃꯗꯤ 12ꯀꯤ ꯑꯦꯛꯖꯥꯝ ꯅꯛꯁꯤꯜꯂꯛꯂꯕ ꯃꯇꯝꯁꯤꯗ ꯃꯍꯩꯁꯪ ꯈꯔꯅ ꯁꯦꯟꯇꯔ ꯂꯩꯅꯕꯒꯤ ꯆꯠꯅꯕꯤ ꯑꯃ ꯇꯧꯔꯛꯂꯤꯕ ꯑꯁꯤ ꯃꯍꯩꯔꯣꯏ ꯈꯨꯟꯅꯥꯏꯕꯨ ꯃꯥꯡꯍꯟꯅꯕ ꯊꯧꯑꯣꯡꯅꯤ꯫ AISF